ꯂꯩꯔꯤꯕ ꯃꯈꯣꯏ ꯃꯁꯦꯜꯗꯤ ꯗꯣꯡ ꯗꯣꯡ ꯂꯣꯏꯅꯩ, ꯑꯗꯨꯕꯨ ꯈꯔ ꯂꯦꯝꯕ, ꯋꯥ ꯉꯥꯡꯕ ꯍꯩꯇꯕ ꯅꯨꯄꯥ ꯅꯨꯄꯤ ꯃꯈꯣꯏꯗꯤ ꯇꯨꯃꯤꯟ ꯇꯨꯃꯤꯟꯅ ꯂꯩ꯫ ꯑꯃꯅ ꯑꯃꯕꯨ ꯊꯣꯏꯅ ꯌꯦꯡꯗꯕ ꯑꯄꯥꯝ ꯅꯨꯡꯁꯤ ꯄꯣꯛꯅꯕꯒꯤ ꯃꯃꯤ ꯑꯃ ꯇꯥꯗꯦ꯫ ꯉꯥꯏꯍꯥꯛ ꯋꯥꯔꯤꯗꯨꯃ ꯅꯨꯡꯉꯥꯏꯔꯤꯉꯩꯗ ꯀꯩꯗꯧꯔꯦ ꯍꯥꯏꯕꯗꯨꯃ ꯈꯪꯗꯕꯅꯤ꯫ ꯑꯗꯨꯕꯨ ꯆꯥꯅꯕ ꯄꯤꯔꯛꯂꯕ ꯃꯇꯝ ꯑꯗꯨꯗ ꯄꯨꯋꯥꯡꯕ ꯑꯃꯗꯤ ꯌꯥꯏꯁꯅꯥ ꯃꯈꯣꯏ ꯑꯅꯤꯗꯨ ꯑꯃꯅ ꯑꯃꯗ ꯌꯦꯡꯅꯕꯗꯤ ꯇꯣꯛꯈ꯭ꯔꯒ ꯂꯨꯛꯊꯅꯗꯨꯅ ꯂꯩꯔꯝꯃꯤ꯫ ꯑꯣꯏꯔꯝꯂꯤꯕꯗꯨꯗ ꯂꯣꯏꯅ ꯁꯣꯏꯅꯕ ꯑꯃ ꯇꯥꯔꯦ ꯈꯟꯗꯨꯅ ꯂꯩꯀꯥꯏꯒꯤ ꯃꯃꯥꯟꯅꯕ ꯑꯗꯨꯅ ꯃꯥꯒꯤ ꯊꯪꯅꯕꯒꯤ ꯃꯁꯜꯒꯨꯝꯕꯤ ꯅꯨꯄꯤ ꯃꯆꯥꯗꯨꯗ ꯑꯣꯟꯁꯤꯟꯗꯨꯅ, "ꯕꯦꯝꯃ, ꯀꯩꯅꯣ ꯅꯪꯒꯤ ꯅꯃꯥꯟꯅꯕꯤꯁꯤꯗꯤ ꯋꯥꯒ ꯑꯝꯇ ꯉꯥꯡꯗꯦꯅ, ꯀꯃꯥꯏꯅ ꯇꯧꯕꯅꯣ? ꯏꯀꯥꯏ ꯌꯥꯝ ꯊꯤꯒꯟꯕ꯭ꯔꯥ ꯃꯥꯕꯣ?" "ꯍꯣꯏ, ꯃꯁꯥꯒꯤ ꯍꯩꯅꯕꯤꯅꯤ꯫ ꯃꯥꯗꯤ ꯌꯥꯔꯤꯕ ꯃꯈꯩ ꯋꯥꯁꯦ ꯉꯥꯡꯖꯔꯣꯏ ꯍꯥꯏꯅ ꯂꯩꯖꯕ ꯃꯤꯗꯥꯅꯤ꯫ ꯃꯌꯨꯝꯗꯗ ꯂꯩꯅꯕ ꯍꯣꯠꯅꯕ ꯃꯤꯁꯛꯅꯤ꯫ ꯑꯩꯈꯣꯏꯅ ꯅꯝꯗꯅ ꯐꯥꯔꯒ ꯄꯨꯔꯛꯏꯕ꯫" ꯄꯨꯋꯥꯡꯕꯗꯨꯅ ꯁꯨꯝ ꯇꯨꯃꯤꯟꯅ ꯂꯩꯕꯗꯨꯗ ꯃꯃꯥꯟꯅꯕꯗꯨꯅ ꯈꯨꯅꯤꯡꯅ ꯍꯜꯂꯤ꯫ ꯋꯥ ꯉꯥꯡꯉꯣ ꯍꯥꯏꯕꯒꯨꯝ ꯏꯪꯒꯤꯠ ꯑꯗꯨꯗ ꯄꯨꯋꯥꯡꯕꯗꯨ ꯅꯨꯄꯤ ꯃꯆꯥꯁꯤꯡ ꯑꯗꯨꯗ ꯑꯣꯟꯁꯤꯟꯗꯨꯅ, "ꯅꯣꯏ ꯑꯩ ꯀꯅꯥꯅꯣ ꯍꯥꯏꯅ ꯈꯪꯂꯝꯗꯕ ꯌꯥꯏ, ꯑꯗꯣ ꯑꯩꯒꯤ ꯃꯤꯡ ꯄꯨꯋꯥꯡꯕ ꯀꯧꯏ꯫ ꯅꯣꯏ ꯆꯥꯅꯤꯡꯕ ꯆꯥꯎ, ꯑꯩꯅ ꯏꯆꯜꯁꯤꯡꯒꯤ ꯂꯩꯔꯤꯕꯅꯤ꯫ ꯑꯩꯁꯨ ꯃꯄꯥꯟ ꯀꯌꯥ ꯊꯣꯛꯇꯦ꯫ ꯏꯆꯟ ꯌꯥꯏꯁꯅꯥ, ꯅꯪꯕꯨ ꯏꯀꯥꯏꯔꯤꯔꯣ? ꯀꯩꯅꯣ ꯇꯨꯃꯤꯟꯅ ꯁꯨꯝ ꯂꯩꯔꯤꯕꯗꯨꯕꯣ?" ꯃꯤꯠꯌꯦꯡ ꯑꯗꯨꯅ ꯅꯨꯄꯤ ꯃꯉꯣꯟꯗ ꯊꯝꯗꯨꯅ ꯍꯥꯏꯔꯛꯄ ꯋꯥ ꯑꯃꯅꯤ꯫ ꯃꯉꯣꯟꯗ ꯑꯇꯝꯅꯅ ꯑꯣꯟꯁꯤꯟꯗꯨꯅ ꯍꯥꯏꯔꯛꯂꯕ ꯑꯃꯗꯤ ꯑꯣꯏꯔꯦ꯫ ꯑꯗꯨꯅ ꯈꯨꯝꯗꯕꯗꯨ ꯅꯨꯡꯉꯥꯏꯇꯦ꯫ ꯑꯗꯨꯅ ꯌꯥꯏꯁꯅꯥꯗꯨ ꯅꯨꯄꯥꯗꯨꯗ ꯌꯦꯡꯗꯨꯅ ꯇꯞꯅ ꯅꯣꯛꯃꯤ ꯅꯣꯛꯃꯤ ꯇꯧꯅ, "ꯏꯀꯥꯏꯕꯒꯤ ꯅꯠꯇꯦ ꯏꯕꯣꯛ, ꯑꯩꯗꯤ ꯃꯁꯥꯒꯤ ꯋꯥ ꯉꯥꯡꯕ ꯀꯌꯥ ꯍꯩꯇꯕꯅꯤ, ꯑꯗꯨꯒꯤꯅꯤ꯫" "ꯍꯩꯇꯦ ꯍꯥꯏꯅ ꯁꯨꯝ ꯉꯥꯡꯗ꯭ꯔꯕꯗꯤ ꯇꯨꯡꯗ ꯐꯔꯛ ꯌꯥꯝ ꯇꯥꯔꯛꯄ ꯌꯥꯏꯀꯣ꯫ ꯑꯗꯨꯅ ꯋꯥ ꯍꯥꯏꯁꯤꯗꯤ ꯌꯥꯔꯤꯕ ꯃꯈꯩ ꯉꯥꯡꯅꯕ ꯇꯧ꯫ ꯐꯅ ꯐꯠꯇ꯭ꯔꯕꯁꯨ ꯍꯧꯖꯤꯛꯇꯤ ꯂꯩꯁꯥꯕꯤ ꯐꯥꯔꯛꯂꯕꯅꯤ꯫" ꯌꯥꯏꯁꯅꯥꯗꯣ ꯉꯥꯡꯂꯤꯕꯗꯨꯕꯨ ꯇꯥꯔꯒ ꯃꯀꯣꯛ ꯑꯗꯨ ꯅꯣꯝꯃꯤ꯫ ꯍꯥꯏꯔꯛꯂꯤꯕ ꯋꯥꯐꯝ ꯑꯗꯨ ꯒ꯭ꯌꯥꯟ ꯇꯥꯏ ꯍꯥꯏꯕꯒꯨꯝ ꯑꯁꯨꯝꯅ ꯉꯥꯡꯅꯗꯨꯅ ꯍꯥꯎꯕ ꯍꯥꯎꯇꯕ ꯆꯥꯃꯤꯟꯅꯔꯤ꯫ ꯃꯝꯁꯤꯜꯂꯛꯀꯗꯧꯔꯦ ꯍꯥꯏꯅ ꯂꯩꯁꯥꯕꯤ ꯃꯆꯥꯁꯤꯡ ꯑꯗꯨ ꯆꯠꯈꯤꯔꯝꯃꯤ꯫ ꯃꯃꯥꯟꯅꯕꯗꯨꯅ ꯄꯨꯋꯥꯡꯕꯗꯨꯗ ꯑꯣꯟꯁꯤꯟꯗꯨꯅ, "ꯌꯥꯕꯅꯤ, ꯃꯁꯛ ꯃꯇꯧꯗꯤ ꯑꯗꯨꯝ ꯅꯪꯒꯤꯅꯦ ꯍꯥꯏꯕꯗ ꯆꯞ ꯆꯥꯔꯦ꯫ ꯅꯪꯅ ꯅꯨꯄꯥꯅꯦ, ꯅꯪꯅ ꯈꯔ ꯋꯥ ꯉꯥꯡꯒꯗ꯭ꯔꯥ ꯍꯥꯏꯔꯒ ꯇꯨꯃꯤꯟꯅ ꯑꯗꯨꯝ ꯂꯩꯗꯨꯕꯨ, ꯅꯪꯅ ꯇꯨꯃꯤꯟ ꯂꯩꯔꯗꯤ ꯀꯃꯥꯏꯅ ꯇꯧꯅꯤ ꯍꯥ? ꯅꯪ ꯅꯨꯄꯤ ꯐꯪꯗ꯭ꯔꯤꯁꯦ ꯅꯨꯄꯤ ꯃꯥꯡꯗ ꯃꯇꯥꯡ ꯌꯥꯝ ꯆꯥꯗꯅ ꯂꯦꯝꯕꯁꯤ ꯑꯣꯏꯔꯝꯗꯧ ꯃꯥꯜꯂꯤ꯫" ꯄꯨꯋꯥꯡꯕꯗꯣ ꯃꯇꯥꯎ ꯑꯗꯨꯒꯤ ꯋꯥꯗꯨꯕꯨ ꯇꯥꯔꯒ ꯃꯇꯥꯎ ꯑꯗꯨꯗ ꯃꯨꯟꯅ ꯌꯦꯡꯗꯨꯅ ꯇꯞꯅ, "ꯑꯁ, ꯑꯇꯣꯞꯄ ꯑꯃ ꯑꯣꯏꯅ ꯁꯨꯝ ꯌꯦꯡꯁꯤꯗ꯫ ꯂꯩꯀꯥꯏ ꯈꯨꯜꯒꯤ ꯅꯨꯄꯤꯁꯤꯗꯤ ꯍꯦꯛ ꯇꯜꯂꯤꯗ꯫ ꯃꯁꯤꯗꯤ ꯑꯉꯥꯡꯁꯨ ꯑꯣꯏ꯫ ꯑꯩꯅ ꯎꯗꯒꯩ ꯍꯜꯂꯝꯒꯅꯤ ꯅꯣꯏꯁꯨ꯫" "ꯏꯇꯥꯎ, ꯇꯥꯕ ꯌꯥꯕ ꯋꯥ ꯍꯥꯏꯌꯨ꯫ ꯅꯨꯄꯤꯗꯒꯤ ꯅꯨꯄꯥꯅ ꯆꯍꯤ ꯈꯔ ꯍꯟꯕ ꯍꯥꯏꯁꯤꯗꯤ ꯃꯁꯥꯅ ꯇꯥꯕꯅꯤꯅꯦ꯫ ꯅꯪꯕꯨ ꯀꯩꯒꯤ ꯈꯪꯗ꯭ꯔꯤꯅꯣ ꯍꯥꯏꯕꯅꯤ?" "ꯌꯥꯔꯦ, ꯅꯨꯃꯤꯠꯁꯨ ꯇꯥꯔꯛꯇꯧꯔꯦ, ꯍꯜꯂꯁꯤ ꯌꯨꯝꯗ꯫ ꯅꯨꯄꯤꯒꯤ ꯋꯥꯔꯤꯁꯦ ꯀꯣꯟꯅ ꯑꯃꯨꯛ ꯇꯧꯔꯁꯤ, ꯏꯇꯥꯎ ꯅꯣꯏꯕꯣ꯫" "ꯇꯧ, ꯇꯧ, ꯂꯥꯕ ꯅꯪ ꯑꯃꯀꯣ, ꯅꯨꯄꯤ ꯊꯤꯕ ꯈꯪꯗꯕ ꯇꯥꯔꯦ, ꯅꯇꯣꯝꯇꯅꯤꯀꯣ꯫ ꯁꯣꯏꯅꯕ ꯇꯥꯔꯦ꯫ ꯅꯨꯄꯤꯒ ꯊꯤꯗ꯭ꯔꯕꯗꯤꯕ꯫ ꯅꯪ ꯍꯥꯏꯁꯤꯅꯤ, ꯂꯥꯛꯑꯣ, ꯆꯪꯅꯕ ꯇꯧꯔꯁꯤ꯫ ꯁꯦꯜꯗꯨꯗꯤ ꯅꯪꯅ ꯈꯔ ꯄꯤꯔꯝꯃꯨ, ꯅꯪꯅ ꯈꯔ ꯄꯥꯏꯕꯩꯗꯤ ꯊꯣꯛꯄ ꯑꯣꯏꯔꯦ꯫" ꯄꯨꯋꯥꯡꯕꯗꯣ ꯇꯧꯔꯤꯁꯤ ꯌꯦꯡꯉꯣ ꯍꯥꯏꯕꯒꯨꯝ ꯃꯀꯣꯛ ꯑꯗꯣ ꯍꯥꯏꯐꯦꯠ ꯏꯜꯂꯝꯃꯤ, ꯑꯗꯨꯒ ꯆꯠꯈꯤꯔꯝꯃꯤ ꯃꯐꯝ ꯑꯗꯨꯗꯒꯤ ꯄꯩꯁꯥꯗꯣ ꯄꯤꯔꯝꯗꯨꯅ ꯃꯍꯩ ꯃꯍꯩ꯫ ꯌꯨꯝ ꯊꯪꯅꯕ ꯑꯃ ꯑꯣꯏꯕꯅꯤꯅ ꯌꯥꯏꯁꯅꯥ ꯑꯗꯨꯒ ꯃꯇꯥ ꯑꯃꯒ ꯄꯨꯟꯅ ꯔꯨꯝ ꯑꯃꯗ ꯂꯩꯗꯨꯅ ꯋꯥꯔꯤ ꯃꯈꯥ ꯇꯥꯔꯝꯃꯤ꯫ ꯅꯨꯃꯤꯗꯥꯡ ꯃꯇꯝꯗꯤ ꯑꯣꯏꯁꯤꯟꯈ꯭ꯔꯕꯅꯤ꯫ "ꯏꯕꯦꯝꯃ, ꯏꯕꯨꯡ ꯑꯗꯨꯅ ꯑꯩꯈꯣꯏꯕꯨ ꯃꯈꯣꯏꯒꯤ ꯃꯅꯥꯛꯇ ꯏꯊꯥ ꯍꯦꯛ ꯊꯥꯖꯗꯅ ꯀꯧꯁꯤꯜꯂꯛꯄꯗꯣ ꯑꯇꯩꯒꯤ ꯅꯠꯇꯦ꯫ ꯃꯥꯒꯤꯗꯣ, ꯃꯥꯒꯤ ꯃꯃꯥꯟꯅꯕ ꯄꯨꯋꯥꯡꯕꯗꯨꯒꯤꯗꯃꯛ ꯅꯪꯁꯦ ꯄꯥꯝꯃꯦ ꯍꯥꯏꯅꯅꯕ ꯇꯧꯔꯤ ꯃꯥꯜꯂꯦ꯫ ꯃꯤ ꯃꯆꯥꯗꯤ ꯂꯥꯏꯕꯛ ꯌꯥꯝ ꯐꯩ, ꯑꯐꯕ ꯅꯨꯄꯥꯅꯒ ꯍꯥꯏꯔꯛꯑꯦꯕ꯫" ꯋꯥꯗꯨ ꯇꯥꯕꯗ ꯌꯥꯏꯁꯅꯥ ꯑꯗꯨ ꯃꯉꯣꯟꯗ ꯅꯣꯛꯃꯤ ꯅꯣꯛꯃꯤ ꯑꯣꯟꯁꯤꯟꯗꯨꯅ, "ꯇꯥꯅꯤꯡꯗꯦꯕ ꯅꯪꯕꯣ꯫ ꯑꯩꯕꯨ ꯍꯅꯨꯕꯗꯨꯗ ꯂꯩꯔꯒ ꯀꯩꯗꯧ ꯍꯥꯏꯅꯣ? ꯇꯜꯂꯤꯀꯣ꯫ ꯑꯩꯗꯤ ꯆꯍꯤ ꯌꯥꯝ ꯍꯟꯃꯜꯂꯁꯨ ꯇꯜꯂꯤ꯫" "ꯑꯁ, ꯑꯝꯇ ꯉꯥꯏꯈꯣꯕ ꯅꯪꯕꯣ꯫ ꯃꯥꯒꯤꯁꯦ ꯗꯥꯏꯔꯦꯛ ꯀꯟꯐꯥꯔꯝ ꯇꯥꯔꯒ ꯅꯪꯉꯣꯟꯗ ꯍꯥꯏꯔꯛꯄ ꯅꯠꯇ꯭ꯔꯤꯌꯦ꯫ ꯁꯨꯝ ꯋꯥ ꯀꯥꯡꯂꯛꯂꯤꯕꯅꯦ꯫ ꯍꯌꯦꯡ ꯁꯠ ꯍꯥꯏꯔꯛꯑꯁꯨ ꯅꯪꯅ ꯈꯔ ꯌꯥꯅꯕ ꯍꯥꯏꯗꯅ꯫ ꯑꯩꯅꯁꯨ ꯌꯥꯍꯟꯅꯤꯡꯉꯤ ꯍꯥꯏꯕ꯫ ꯑꯇꯣꯞꯄ ꯂꯝꯗ ꯆꯠꯇꯣꯏ ꯁꯔꯨꯛꯄꯨꯗꯤ ꯂꯩꯀꯥꯏꯁꯤꯗ ꯑꯐꯕ ꯑꯝꯗ ꯂꯩꯕꯁꯤꯅ ꯐꯠꯇ꯭ꯔꯣ? ꯂꯩꯀꯥꯏ ꯅꯨꯄꯥꯗ ꯌꯨꯝ ꯄꯥꯜꯂꯦ ꯍꯥꯏꯅ ꯌꯨꯝꯊꯣꯡ ꯈꯨꯗꯤꯡ ꯋꯥꯔꯤꯅꯕ, ꯆꯤꯕꯣꯟ ꯆꯤꯕꯣꯟ ꯉꯥꯡꯅꯕꯗꯣ ꯑꯩ ꯇꯜꯂꯤ꯫ ꯑꯁ, ꯌꯥꯔꯦꯕ ꯑꯝꯇ, ꯅꯨꯄꯥ ꯅꯍꯥꯒꯤ ꯋꯥꯔꯤꯁꯦ ꯇꯣꯛꯑꯁꯦꯕ꯫" "ꯈꯪꯗꯦ, ꯈꯪꯗꯦ ꯏꯕꯦꯝꯃ, ꯋꯥꯈꯜꯗꯣ ꯃꯨꯟꯅ ꯈꯜꯂꯨ, ꯍꯥꯏꯕꯤꯗꯦ ꯍꯥꯏꯅꯤ, ꯑꯐꯕ ꯌꯥꯝ ꯇꯥꯡꯕꯅꯤꯀꯣ꯫" ꯃꯈꯣꯏ ꯑꯅꯤꯗꯨ ꯑꯁꯤ ꯍꯥꯏꯅꯗꯨꯅ ꯋꯥꯔꯤꯗꯨ ꯃꯈꯥ ꯇꯥꯅ ꯑꯇꯣꯞꯄꯔꯣꯝꯗ ꯄꯨꯊꯣꯛꯇꯨꯅ ꯁꯥꯟꯅꯈꯤꯔꯝꯃꯤ꯫ ꯉꯁꯤꯗꯤ ꯊꯕꯛ ꯑꯃ ꯆꯠꯂꯤꯉꯩꯗꯨꯗ ꯑꯗꯨꯝ ꯇꯧꯗꯨꯅ ꯂꯥꯛꯄꯅ ꯃꯃꯥꯒꯤ ꯍꯣꯇꯦꯜꯒꯤ ꯊꯕꯛ ꯑꯗꯨ ꯃꯇꯦꯡ ꯇꯧꯗ꯭ꯔꯦ꯫ ꯑꯗꯨꯅ ꯃꯃꯥꯗꯨ ꯉꯁꯤꯗꯤ ꯊꯕꯛ ꯈꯨꯗꯤꯡ ꯃꯥꯅ ꯂꯣꯏꯅ ꯍꯦꯛ ꯉꯝꯅꯕ ꯇꯧꯔꯤꯉꯩꯗ ꯌꯥꯝꯅ ꯋꯥꯔꯦ꯫ ꯍꯣꯇꯦꯜꯒꯤ ꯊꯕꯛ ꯂꯣꯏꯔꯛꯄꯗ ꯄꯨꯡꯗꯣ ꯑꯥ ꯇꯥꯁꯤꯜꯂꯝꯃꯤ꯫ ꯆꯥꯛꯁꯪ ꯑꯗꯨꯗ ꯃꯦꯂꯩꯁꯅꯥꯗꯨꯅ ꯆꯥꯛ ꯏꯁꯤꯡ ꯊꯣꯡꯉꯤ꯫ ꯃꯃꯥ ꯃꯦꯝꯆꯥꯗꯨꯅ ꯄꯣꯊꯥꯕ ꯑꯣꯏꯅ ꯇꯨꯃꯤꯟꯅ ꯐꯝꯃꯤ꯫ ꯉꯁꯤ ꯃꯆꯥꯅꯨꯄꯤ ꯑꯁꯤꯅ ꯊꯕꯛ ꯆꯠꯂꯨꯕꯗꯨꯕꯨ ꯅꯤꯡꯁꯤꯡꯗꯨꯅ ꯇꯞꯅ, "ꯍꯩꯃꯥ, ꯑꯩꯗꯤ ꯏꯀꯥꯎ ꯀꯥꯎꯏꯅꯦ꯫ ꯕꯦꯝꯃ, ꯅꯪꯒꯤ ꯊꯕꯛ ꯆꯠꯂꯨꯕꯗꯨꯕꯨ ꯀꯝꯗꯧꯏ? ꯃꯤ ꯑꯅꯧꯕ ꯊꯦꯡꯅꯕꯗꯨꯕꯨ ꯅꯪꯕꯨ ꯍꯩꯅꯕ꯭ꯔꯣ?" ꯃꯃꯥꯒꯤ ꯋꯥꯗꯨꯗ ꯃꯦꯂꯩꯁꯅꯥꯗꯨ ꯅꯣꯛꯇꯨꯅ, "ꯍꯩꯅꯗ꯭ꯔꯁꯨ ꯅꯆꯥ ꯑꯩꯅ ꯉꯝꯅꯕ ꯆꯠꯂꯕꯅꯤꯅ ꯂꯣꯏꯅ ꯌꯥꯅ ꯌꯥꯅꯕ ꯊꯦꯡꯅꯔꯝꯃꯤ ꯏꯃꯥ꯫ ꯍꯧꯖꯤꯛꯇꯤ ꯅꯆꯥ ꯑꯩꯁꯦ ꯍꯥꯟꯅꯒꯨꯝ ꯇꯧꯗ꯭ꯔꯦ꯫ ꯂꯣꯏꯅ ꯊꯦꯡꯅꯕ ꯉꯝꯅꯕ ꯍꯣꯠꯅꯔꯒꯦ ꯍꯥꯏꯗꯅ ꯈꯜꯂꯤ꯫ ꯁꯨꯝ ꯁꯣꯟꯊꯗꯨꯅ ꯂꯩꯕꯁꯦ ꯀꯩꯁꯨ ꯍꯦꯛ ꯀꯥꯟꯅꯔꯝꯗ꯭ꯔꯦ꯫" ꯃꯆꯥꯅ ꯋꯥꯈꯜ ꯑꯗꯨ ꯌꯥꯝ ꯆꯥꯎꯊꯣꯛꯅ ꯍꯥꯏꯔꯛꯄ ꯋꯥꯗꯨꯕꯨ ꯇꯥꯔꯒ ꯃꯄꯨꯛꯅꯤꯡ ꯑꯗꯨꯗ ꯌꯥꯝꯅ ꯍꯔꯥꯎꯖꯕ, ꯅꯨꯡꯉꯥꯏꯖꯕ ꯑꯃ ꯑꯣꯏꯔꯝꯃꯤ꯫ ꯃꯃꯥ ꯃꯦꯝꯆꯥꯗꯨ ꯍꯥꯟꯅꯒꯤ ꯃꯆꯥ ꯑꯁꯤ ꯇꯨꯁꯣꯟꯕꯤ ꯑꯃꯒꯨꯝ ꯂꯩꯔꯝꯕꯅꯤ꯫ "ꯅꯨꯡꯉꯥꯏꯔꯦ ꯏꯆꯥꯒꯤ ꯋꯥꯗꯨ ꯇꯥꯕꯗ꯫ ꯏꯃꯥꯅ ꯄꯥꯝꯂꯤꯕꯁꯨ ꯃꯗꯨꯃꯛꯅꯤ ꯏꯕꯦꯝꯃ꯫ ꯁꯃꯥꯖ ꯍꯥꯏꯁꯤꯗꯤ ꯁꯃꯥꯖꯅꯤ꯫ ꯑꯁꯣꯏꯕ ꯀꯣꯡꯒꯥꯏ ꯂꯩꯕꯅꯤ꯫ ꯅꯪ ꯑꯩꯅ ꯍꯦꯛꯇ ꯁꯦꯝꯗꯣꯛꯄ ꯉꯝꯕ ꯅꯠꯇꯦ꯫ ꯑꯗꯨꯅ ꯊꯕꯛ ꯈꯨꯗꯤꯡ ꯐꯩꯌꯦꯅ ꯈꯜꯂꯕꯗꯤ ꯂꯣꯏꯅ ꯍꯦꯛ ꯇꯧꯎ꯫" "ꯍꯣꯏ ꯏꯃꯥ, ꯑꯗꯣ ꯏꯃꯥꯁꯨ ꯑꯩꯅ ꯊꯕꯛꯁꯤ ꯆꯠꯂꯕꯅꯤꯅ ꯍꯣꯇꯦꯜꯒꯤ ꯊꯕꯛ ꯃꯌꯥꯝꯁꯦ ꯂꯣꯏꯅ ꯉꯝꯅꯕ ꯍꯣꯠꯅꯕꯗ ꯑꯋꯥꯕ ꯑꯃ ꯑꯣꯏꯔꯝꯃꯅꯤ꯫ ꯊꯕꯛ ꯀꯥ ꯍꯦꯟꯅ ꯋꯥꯔꯁꯨ ꯏꯃꯥ ꯑꯅꯥꯕ ꯑꯣꯏꯔꯛꯀꯗ꯭ꯔꯥ ꯍꯥꯏꯅ ꯑꯩꯅ ꯄꯥꯈꯠꯂꯤꯀꯣ꯫ ꯅꯆꯥ ꯑꯩꯒꯤꯗꯤ ꯏꯃꯥ ꯅꯠꯇꯅ ꯀꯅꯥꯕꯨ ꯂꯩꯔꯤꯕꯅꯣ?" ꯃꯆꯥꯒꯤ ꯋꯥꯗꯨ ꯇꯥꯔꯒ ꯃꯦꯝꯆꯥꯗꯨ ꯃꯄꯨꯛꯅꯤꯡ ꯌꯥꯝꯅ ꯅꯨꯡꯁꯤꯕ ꯑꯃꯗꯤ ꯑꯣꯏꯔꯝꯃꯤ꯫ ꯃꯄꯨꯛꯅꯤꯡ ꯑꯗꯨꯕꯨ ꯇꯁꯦꯡꯅ ꯅꯨꯡꯁꯤꯕ ꯑꯃ ꯑꯣꯏꯔꯕꯅꯤꯅ ꯃꯦꯝꯆꯥ ꯃꯆꯥꯅꯨꯄꯤ ꯑꯗꯨꯗ ꯃꯨꯟꯅ ꯌꯦꯡꯗꯨꯅ ꯇꯞꯅ, "ꯑꯗꯨ ꯍꯥꯏꯔꯒꯅꯦ ꯏꯕꯦꯝꯃ, ꯏꯃꯥꯗꯤ ꯑꯍꯜꯅꯤ, ꯅꯣꯡꯃ ꯅꯠꯇ꯭ꯔꯒ ꯅꯣꯡꯃ ꯆꯠꯀꯅꯤ꯫ ꯇꯨꯡꯒꯤ ꯂꯝꯕꯤꯅ ꯁꯥꯡꯂꯕ, ꯃꯥꯡꯒꯤ ꯂꯝꯕꯤ ꯑꯁꯤꯅ ꯇꯦꯜꯂꯛꯂꯕꯅꯤ꯫ ꯑꯗꯨꯅ ꯑꯩꯗꯤ ꯍꯥꯟꯅꯁꯨ ꯍꯥꯏꯔꯤꯕꯗꯨꯅꯤ, ꯅꯪ ꯅꯥꯏꯇꯣꯝ ꯍꯤꯡꯍꯧꯕ ꯌꯥꯕ ꯅꯠꯇꯦ꯫ ꯑꯗꯨꯅ ꯌꯨꯝ ꯀꯩ ꯑꯗꯨ ꯄꯥꯟꯅꯕ ꯇꯧꯁꯤ꯫ ꯅꯪ ꯂꯩꯁꯥꯕꯤꯅꯤꯀꯣ ꯕꯦꯝꯃ, ꯃꯄꯨ ꯄꯥꯜꯂꯕꯤ ꯅꯠꯇꯦꯅꯦ꯫ ꯅꯪꯕꯨ ꯃꯁꯤ ꯍꯦꯛ ꯍꯦꯛ ꯀꯥꯎꯊꯣꯛꯄ ꯑꯃꯒꯨꯝ ꯇꯧꯕꯗꯨ ꯏꯃꯥ ꯅꯨꯡꯉꯥꯏꯇꯦ꯫" ꯃꯦꯂꯩꯁꯅꯥ ꯑꯁꯤꯒꯨꯝꯕ ꯋꯥꯔꯤ ꯑꯁꯤ ꯍꯦꯛ ꯁꯥꯟꯅꯔꯕ ꯃꯁꯥꯗꯨ ꯌꯥꯝꯅ ꯋꯥꯕꯒꯨꯝ ꯍꯦꯛꯇ ꯇꯧꯏ꯫ ꯂꯩꯈꯤꯕ ꯃꯥꯒꯤ ꯍꯥꯟꯅꯒꯤ ꯇ꯭ꯔꯣꯃꯥ ꯑꯗꯨꯅ ꯃꯔꯝ ꯑꯣꯏꯗꯨꯅ ꯃꯃꯥꯗ ꯐꯥꯎꯕ ꯍꯪꯒꯠꯇꯨꯅ ꯌꯦꯡꯕ ꯉꯝꯗꯅ ꯃꯔꯨ ꯂꯨꯛꯊꯥ ꯇꯞꯅ ꯈꯨꯝꯃꯤ, "ꯏꯃꯥ, ꯑꯩꯕꯨ ꯀꯌꯥꯔꯛ ꯍꯟꯅ ꯍꯥꯏꯌꯨ ꯍꯥꯏꯕꯅꯣ? ꯅꯆꯥ ꯑꯩꯅ ꯏꯃꯥꯗ ꯍꯥꯏꯔꯤꯕꯗꯨꯅꯤ ꯍꯟꯖꯤꯟ ꯍꯟꯖꯤꯟ, ꯁꯤꯒꯤ ꯋꯥꯐꯝ ꯑꯁꯦ ꯌꯥꯔꯕꯗꯤ ꯑꯃꯨꯛ ꯍꯟꯅ ꯏꯃꯥꯅ ꯍꯧꯗꯣꯛꯄꯤꯔꯛꯂꯅꯨ ꯍꯥꯏꯗꯅ꯫ ꯏꯃꯥ ꯏꯆꯥ ꯍꯔꯥꯎꯅ ꯂꯩꯁꯤꯕ꯫ ꯀꯩꯒꯨꯝꯕ ꯏꯃꯥꯅ ꯅꯆꯥ ꯑꯩ ꯊꯥꯗꯣꯛꯇꯨꯅ ꯇꯥꯏꯕꯪꯄꯥꯜ ꯑꯁꯤꯗꯒꯤ ꯆꯠꯈ꯭ꯔꯕꯁꯨ, ꯅꯆꯥ ꯑꯩ ꯅꯥꯏꯇꯣꯝ ꯍꯤꯡꯗꯨꯅ ꯄꯨꯟꯁꯤꯁꯤꯅ ꯂꯣꯏꯕ ꯐꯥꯎꯕ ꯑꯩ ꯉꯥꯏꯍꯧꯔꯒꯦ ꯏꯃꯥ꯫ ꯑꯗꯨꯕꯨ ꯑꯩ ꯀꯅꯥ ꯑꯃꯒꯤ ꯃꯐꯝꯗ ꯑꯣꯏꯗꯕ ꯉꯥꯡꯕ ꯃꯤꯅꯝꯕꯗꯨꯗꯤ ꯇꯁꯦꯡꯅ ꯑꯩ ꯇꯜꯂꯤ ꯏꯃꯥ꯫ ꯑꯩ ꯌꯥꯝꯅ ꯋꯥꯒꯅꯤ ꯏꯃꯥ꯫ ꯏꯆꯥꯅ ꯃꯇꯝ ꯑꯗꯨꯗ ꯂꯥꯟꯗꯕꯃꯛꯇ ꯑꯣꯏꯔꯕꯗꯤ, ꯇꯥꯏꯕꯪ ꯁꯦꯝꯕ ꯃꯄꯨꯅ ꯏꯆꯥꯕꯨ ꯊꯃꯣꯏ ꯁꯦꯡꯅ ꯅꯨꯡꯁꯤꯕ ꯃꯤꯁꯛ ꯑꯃ ꯁꯣꯏꯗꯅ ꯊꯥꯕꯤꯔꯛꯄ ꯑꯣꯏꯁꯅꯨ꯫ ꯏꯃꯥꯅꯅꯦ ꯏꯁꯣꯔꯗ ꯅꯤꯖꯔꯤꯕꯅꯤ꯫ ꯁꯥꯟꯅꯔꯤꯕ ꯋꯥꯔꯤ ꯑꯁꯤ ꯑꯇꯩ ꯀꯔꯤꯒꯤ ꯅꯠꯇꯦ, ꯃꯥꯅꯤ, ꯃꯦꯂꯩꯁꯅꯥ ꯑꯁꯤ ꯂꯩꯈꯥ ꯇꯥꯔꯕꯤ ꯅꯨꯄꯤ ꯃꯆꯥ ꯑꯃꯅꯤ꯫ ꯍꯧꯈꯤꯕ ꯀꯌꯥꯗ ꯂꯤꯊꯣꯛꯄ ꯇꯝꯊꯣꯛꯄ ꯌꯥꯗꯕ ꯋꯥꯔꯤ ꯀꯌꯥ ꯑꯃ ꯂꯩꯔꯤꯕꯅꯤ꯫ ꯃꯁꯤꯅ ꯃꯁꯥꯁꯤꯗ ꯑꯄꯥꯝ ꯅꯨꯡꯁꯤ ꯑꯃꯗꯤ ꯑꯅꯧꯕ ꯈꯣꯡꯊꯥꯡ ꯑꯃ ꯊꯥꯡꯒꯦ ꯍꯥꯏꯗꯨꯅ ꯈꯟꯕ ꯂꯩꯕ ꯅꯠꯇꯦ꯫ ꯆꯨꯝꯗ꯭ꯔꯤꯡ ꯍꯤꯡꯗꯕ ꯌꯥꯗ꯭ꯔꯦ ꯈꯟꯗꯨꯅ ꯍꯤꯡꯒꯦ ꯍꯥꯏꯅ ꯈꯜꯂꯤꯕ ꯃꯤꯁꯛ ꯑꯃꯅꯤ꯫ ꯃꯦꯝꯆꯥ ꯇꯞꯅ, "ꯐꯔꯦꯁꯦ, ꯏꯁꯣꯔꯅ ꯁꯣꯏꯗꯅ ꯏꯃꯥ ꯏꯆꯥꯒꯤꯁꯨ ꯀꯔꯤꯒꯨꯝꯕ ꯑꯃ ꯇꯝꯃꯝꯒꯅꯤ꯫ ꯏꯃꯥ ꯏꯆꯥ ꯉꯁꯤ ꯐꯥꯎꯕ ꯀꯅꯥꯝꯇꯗ ꯑꯔꯥꯟꯕ ꯊꯕꯛꯇꯤ ꯇꯧꯗꯦꯗꯅ꯫ ꯏꯁꯣꯔ ꯃꯥꯁꯨ ꯑꯉꯥꯎꯕꯃꯛꯇꯤ ꯅꯠꯇꯦ꯫ ꯀꯅꯥꯅ ꯀꯔꯤ ꯇꯧꯏ ꯍꯥꯏꯕꯗꯨꯃꯗꯤ ꯈꯪꯕꯅꯤ꯫" ꯃꯃꯥ ꯃꯆꯥ ꯑꯅꯤꯗꯨ ꯑꯁꯨꯝꯅ ꯋꯥꯔꯤ ꯑꯗꯨꯃ ꯁꯥꯗꯨꯅ ꯇꯧꯕ ꯌꯥꯕ ꯀꯔꯤ ꯀꯔꯤꯅꯣ ꯇꯧꯈꯤꯔꯝꯃꯤ꯫ ꯅꯨꯡꯁꯤꯕ ꯑꯃꯅ ꯈꯖꯤꯛ ꯍꯣꯡꯕꯗ ꯏꯔꯥꯏ ꯂꯥꯏꯅ ꯈꯪꯕ ꯍꯥꯏꯕꯁꯤ ꯍꯧꯅꯁꯥꯅꯤ꯫ ꯑꯗꯨꯅ ꯅꯨꯔꯩ ꯑꯗꯨ ꯍꯟꯗꯛ ꯃꯔꯛ ꯈꯔ ꯍꯣꯡꯉꯤ꯫ ꯑꯗꯨꯅ ꯃꯥꯒꯤ ꯅꯨꯄꯥꯗꯨꯒ ꯀꯟꯅ ꯈꯠꯅꯔꯤ, ꯐꯣꯟ ꯑꯗꯨꯗ ꯂꯥꯎꯅꯔꯤ꯫ "ꯑꯩꯅ ꯀꯩꯗ ꯍꯣꯡꯕꯒꯤꯅꯣ ꯅꯪꯅ ꯑꯩ ꯍꯣꯡꯉꯦ ꯍꯣꯡꯉꯦꯅ ꯍꯥꯏꯁꯤꯕꯣ? ꯅꯪꯅ ꯇꯧꯔꯛꯄ ꯐꯣꯟ ꯑꯩꯅ ꯄꯥꯏꯗꯕ ꯌꯥꯎꯕ꯭ꯔꯣ? ꯑꯩ ꯅꯉꯣꯟꯗ ꯃꯦꯁꯦꯖ ꯊꯥꯗꯕ꯭ꯔꯥ? ꯀꯩꯗꯅꯣꯕ ꯅꯪꯅ ꯑꯩ ꯍꯣꯡꯉꯦ ꯍꯣꯡꯉꯦꯅ ꯍꯥꯏꯁꯦ? ꯅꯨꯄꯥ ꯃꯇꯥꯡ ꯌꯥꯝ ꯆꯥꯗꯅ ꯌꯥꯝ ꯈꯝꯕꯟꯖꯔꯕꯁꯨꯅꯦ, ꯑꯩ ꯌꯥꯝ ꯍꯩꯅꯗꯦꯀꯣ꯫" ꯅꯨꯄꯤꯗꯨꯅ ꯁꯥꯎꯅ ꯍꯥꯏꯔꯛꯄ ꯑꯣꯏꯔꯕꯁꯨ ꯅꯨꯄꯥꯗꯨꯗꯤ ꯇꯞꯅ ꯀꯩꯁꯨ ꯇꯧꯗꯕꯒꯨꯝ ꯈꯨꯝꯃꯤ꯫ "ꯑꯁꯨꯛ ꯀꯨꯏꯅ ꯁꯥꯡꯅ ꯂꯣꯏꯅꯔꯛꯄꯁꯤꯗ ꯅꯪꯅ ꯑꯩꯕꯨ ꯍꯩꯅꯗꯦ ꯍꯥꯏꯕ ꯑꯃ ꯌꯥꯎꯗꯦ꯫ ꯑꯗꯨꯕꯨ ꯉꯁꯤꯗꯤ ꯅꯪ ꯍꯣꯡꯉꯦ꯫ ꯋꯥꯍꯩꯗꯨ ꯐꯥꯎꯕ ꯑꯩꯉꯣꯟꯗ ꯍꯥꯏꯕ ꯅꯪ ꯉꯝꯃꯤ꯫ ꯍꯥꯏꯌꯣ ꯑꯗꯨꯗꯤ, ꯍꯟꯗꯛ ꯃꯔꯛ ꯅꯪ ꯋꯦꯇꯤꯡ ꯂꯩꯔꯤꯕꯗꯨ ꯀꯅꯥꯒꯅꯣ? ꯍꯥ? ꯑꯁꯨꯛ ꯀꯨꯏꯕꯁꯦ ꯅꯪ ꯅꯣꯡꯃꯇ ꯑꯍꯤꯡ ꯑꯊꯦꯡꯕꯗ ꯋꯥꯔꯤ ꯁꯥꯕ ꯃꯤ ꯅꯠꯇꯦ꯫ ꯅꯨꯔꯩ, ꯅꯪ ꯑꯩꯉꯣꯟꯗꯗꯤ ꯇꯧꯁꯤꯟꯅꯒꯅꯨꯕ꯫" ꯃꯥꯅ ꯐꯅ ꯁꯥꯎꯅ ꯍꯥꯏꯕ ꯋꯥ ꯑꯣꯏꯔꯕꯁꯨ ꯅꯨꯄꯥꯗꯨꯅ ꯇꯞꯊꯔꯛꯄꯅ ꯃꯔꯝ ꯑꯣꯏꯗꯨꯅ ꯅꯨꯔꯩꯗꯨꯁꯨ ꯇꯞꯅ ꯍꯥꯏꯔꯛꯂꯦ, "ꯑꯩꯒꯤ ꯐꯣꯟꯒ ꯅꯪꯒ ꯑꯦꯛꯁꯆꯦꯟꯖ ꯇꯧꯅꯔꯁꯤ꯫ ꯅꯪꯅ ꯑꯩꯕꯨ ꯌꯥꯝ ꯊꯥꯖꯗꯕ ꯑꯃ ꯑꯣꯏꯔꯒ꯫ ꯑꯩ ꯌꯥꯝ ꯋꯥꯏ ꯉꯁꯤꯗꯤ ꯊꯕꯛ ꯆꯠꯂꯨꯕꯒ꯫ ꯍꯌꯦꯡꯁꯨ ꯑꯃꯨꯛ ꯆꯠꯇꯣꯏꯅꯤ꯫ ꯋꯥꯁꯦ ꯑꯥ ꯌꯧꯅ ꯍꯥꯏꯗ꯭ꯔꯕꯁꯨ ꯈꯔ ꯍꯥꯏꯕꯗ ꯒ꯭ꯌꯥꯟ ꯈꯔ ꯇꯥꯅꯁꯤꯕ꯫ ꯑꯩ ꯅꯪꯕꯨ ꯀꯌꯥꯝ ꯅꯨꯡꯁꯤ, ꯅꯪꯕꯨ ꯑꯩꯅ ꯀꯌꯥꯝ ꯌꯥꯝꯅ ꯂꯨꯝꯅ ꯂꯧꯏ ꯍꯥꯏꯕ ꯀꯩꯒꯤ ꯅꯪꯅ ꯈꯪꯗꯦ? ꯃꯗꯨ ꯈꯪꯂꯛꯇ꯭ꯔꯤꯕꯗꯣ ꯅꯪꯅ ꯑꯩꯕꯨ ꯊꯥꯖꯔꯛꯇ꯭ꯔꯦ ꯍꯥꯏꯕꯅꯤ꯫" ꯅꯨꯔꯩ ꯑꯁꯤꯅ ꯑꯣꯏꯅ ꯑꯆꯨꯝꯕ ꯁꯥꯗꯨꯅ ꯅꯨꯄꯥꯁꯤꯗ ꯑꯣꯟꯈꯠꯇꯨꯅ ꯉꯥꯡꯏ꯫ ꯅꯨꯄꯥꯗꯨꯅꯗꯤ ꯃꯥꯕꯨ ꯇꯁꯦꯡꯅ ꯅꯨꯡꯁꯤꯕ ꯑꯣꯏꯕꯅꯤꯅ ꯋꯥꯗꯨ ꯐꯥꯎꯕ ꯀꯟꯅ ꯉꯥꯡꯕ ꯇꯁꯦꯡꯅ ꯃꯍꯥꯛ ꯉꯝꯗ꯭ꯔꯦ꯫ ꯑꯗꯨꯅ ꯇꯞꯅ, "ꯅꯪꯕꯨ ꯊꯥꯖꯗ꯭ꯔꯦ ꯍꯥꯏꯕ ꯅꯠꯇꯦ꯫ ꯅꯪꯒꯤ ꯑꯍꯣꯡꯕꯗꯨꯅ ꯑꯩꯒꯤ ꯊꯃꯣꯏ ꯑꯁꯤꯗ ꯀꯌꯥꯃꯨꯛ ꯌꯥꯝꯅ ꯆꯩꯅꯥ ꯑꯃ ꯄꯤ ꯍꯥꯏꯕꯁꯦ ꯈꯪꯉꯣ ꯍꯥꯏꯕꯒꯤ ꯋꯥꯅꯤ꯫ ꯅꯪꯅ ꯑꯩꯕꯨ ꯊꯥꯖꯕꯒꯤꯅꯤ ꯅꯪ ꯑꯩ ꯊꯝꯈꯤꯕ ꯃꯔꯤ꯫ ꯅꯪꯅ ꯍꯣꯡꯂꯤꯕꯗꯨꯒꯨꯝꯅ ꯑꯩꯅ ꯍꯣꯡꯂꯕꯗꯤ ꯇꯁꯦꯡꯅ ꯅꯪ ꯌꯥꯝꯅ ꯅꯤꯡꯉꯝꯗꯕ ꯑꯃ ꯑꯣꯏꯒꯅꯤ ꯅꯨꯔꯩ꯫ ꯅꯪ ꯅꯨꯄꯤꯅꯤ, ꯋꯥꯈꯜ ꯃꯨꯟꯅ ꯈꯟꯅ ꯊꯕꯛ ꯇꯧ꯫ ꯑꯃꯔꯣꯝꯗ ꯑꯩꯗꯤ ꯅꯨꯄꯥꯅꯤ, 100ꯒꯤ ꯃꯄꯨ ꯑꯣꯏꯔꯕꯁꯨ ꯌꯥꯏ꯫ ꯑꯩꯅ ꯁꯤ ꯍꯥꯏ ꯍꯥꯏꯗꯨꯅ ꯅꯨꯄꯤꯕꯨ ꯍꯟꯊꯅ ꯌꯦꯡꯕꯒꯤ ꯋꯥ ꯅꯠꯇꯦ꯫" ꯅꯨꯔꯩ ꯑꯗꯣ ꯅꯨꯄꯥꯗꯨꯅ ꯍꯥꯏꯔꯤꯕꯗꯨꯕꯨ ꯌꯥꯝꯅ ꯃꯨꯟꯅ ꯇꯥꯔꯝꯃꯤ꯫ ꯅꯨꯄꯥꯗꯣ ꯇꯞꯅ ꯃꯈꯥ ꯇꯥꯔꯛꯏ, "ꯅꯨꯄꯤꯅ ꯁꯣꯏꯔꯛꯄꯅ ꯃꯔꯝ ꯑꯣꯏꯗꯨꯅ ꯅꯨꯄꯥ ꯀꯌꯥꯒꯤ ꯂꯝꯆꯠ ꯐꯖꯔꯛꯇꯕ ꯑꯣꯏꯔꯛꯇꯕ ꯅꯠꯇꯦ꯫ ꯅꯨꯄꯤ ꯍꯥꯏꯁꯤꯗꯤ ꯇꯥꯁꯤꯟ ꯈꯣꯝꯖꯤꯟꯕ ꯌꯥꯝꯅ ꯀꯟꯒꯗꯕꯅꯤ꯫ ꯋꯥ ꯌꯥꯝꯅ ꯉꯥꯡꯕꯒꯤ ꯃꯊꯧ ꯇꯥꯗꯦ꯫ ꯈꯖꯤꯛ ꯍꯥꯏꯕꯗ ꯚꯥꯞ ꯇꯥꯎ꯫" ꯅꯨꯔꯩ ꯍꯪꯒꯠꯅ ꯈꯨꯝꯂꯨꯕ ꯑꯃ ꯇꯧꯗ꯭ꯔꯦ꯫ ꯅꯨꯄꯥꯗꯨꯒꯤ ꯋꯥꯗꯨꯕꯨ ꯇꯨꯃꯤꯟꯅ ꯇꯥꯔꯝꯃꯤ꯫ ꯅꯨꯄꯥ ꯅꯨꯄꯤ ꯑꯅꯤꯃꯛ ꯑꯆꯦꯠꯄ ꯃꯔꯤ ꯊꯝꯗꯨꯅ ꯌꯥꯝꯅ ꯅꯨꯡꯁꯤꯅꯕ ꯑꯃ ꯑꯣꯏꯔꯕꯅꯤ꯫ ꯅꯨꯃꯤꯗꯥꯡꯒꯤꯗꯤ ꯊꯕꯛ ꯏꯪꯈꯥꯡ ꯑꯗꯨꯁꯨ ꯂꯣꯏꯅ ꯂꯣꯏꯔꯦ꯫ ꯑꯗꯨꯅ ꯀꯣꯜ ꯑꯗꯨ ꯊꯝꯃꯒꯦ, ꯇꯨꯝꯃꯒꯦ ꯍꯥꯏꯕ ꯉꯝꯗ꯭ꯔꯦ꯫ ꯅꯨꯄꯥ ꯑꯗꯨꯅ ꯑꯆꯨꯝꯕ ꯑꯃ ꯑꯣꯏꯕꯅꯤꯅ ꯎꯄꯥꯏ ꯂꯩꯇ ꯐꯣꯟ ꯄꯥꯏꯕ ꯇꯥꯔꯝꯃꯤ꯫ ꯊꯝꯃꯒꯦ ꯍꯥꯏꯕꯗ ꯑꯆꯧꯕ ꯋꯥꯊꯣꯛ ꯑꯃ ꯑꯣꯏꯗꯧꯔꯤꯕꯅꯤ꯫ ꯅꯨꯔꯩ ꯑꯗꯨ ꯉꯁꯤꯗꯤ ꯋꯥꯈꯜ ꯌꯥꯝꯅ ꯈꯜꯂꯤ, ꯃꯈꯜ ꯃꯈꯜ ꯀꯌꯥ ꯑꯃ, ꯑꯗꯨꯕꯨ ꯑꯆꯨꯝꯕ ꯑꯃ ꯈꯟꯕ ꯉꯝꯗꯕꯒꯨꯝ ꯇꯧꯏ ꯃꯁꯥꯗꯣ꯫ "ꯑꯩꯅ ꯇꯧꯔꯤꯁꯦ ꯐꯠꯇꯦ꯫ ꯃꯁꯤꯒꯤ ꯊꯕꯛꯁꯤ ꯇꯧꯍꯩꯗꯦ꯫ ꯃꯤ ꯑꯃꯒꯤ ꯊꯃꯣꯏ ꯁꯥꯟꯅꯕ ꯍꯧꯅꯗꯦ꯫ ꯑꯩ ꯑꯊꯨꯕ ꯃꯇꯝꯗ ꯇꯝꯉꯥꯟꯕꯁꯦ ꯊꯥꯗꯣꯛꯅꯕ ꯇꯧꯗꯕ ꯌꯥꯗꯦ꯫ ꯅꯠꯇ꯭ꯔꯕꯗꯤ ꯑꯩ ꯍꯤ ꯑꯅꯤ ꯇꯣꯡꯅꯕ ꯍꯣꯠꯅꯔꯨꯕꯗ ꯑꯃ ꯐꯥꯎ ꯐꯪꯗꯕ ꯇꯥꯔꯦ꯫ ꯑꯗꯨꯒ ꯑꯃꯨꯛ ꯇꯝꯉꯥꯟꯕꯁꯤꯅ ꯀꯝꯗꯧꯕ? ꯑꯩ ꯊꯕꯛ ꯑꯁꯦ ꯇꯣꯛꯂꯁꯨ ꯇꯣꯛꯄ ꯇꯥꯕꯅꯤ꯫ ꯍꯦ ꯅꯨꯔꯩ ꯍꯥꯏꯕꯤ, ꯀꯩꯒꯤꯅꯣ ꯅꯪꯅ ꯋꯥꯈꯜ ꯑꯁꯨꯛ ꯌꯥꯝꯅ ꯊꯦꯜꯂꯤꯕ? ꯍꯧꯖꯤꯛꯇꯤ ꯀꯩ ꯁꯥꯔꯦ? ꯅꯨꯡꯁꯤꯕ ꯍꯥꯏꯁꯤꯗꯤ ꯃꯤꯅꯝꯕ ꯌꯥꯕ ꯋꯥ ꯅꯠꯇꯦ꯫ ꯑꯁ, ꯀꯝꯗꯧꯅꯤ? ꯃꯕꯨꯛꯅꯤꯡ ꯑꯗꯨꯗ ꯈꯟꯕꯅꯤ꯫ ꯑꯁꯨꯝꯅ ꯈꯟꯗꯨꯅ ꯂꯩꯔꯤꯉꯩ ꯑꯗꯨꯗ ꯍꯥꯏꯅ ꯍꯥꯏꯅ ꯐꯣꯟ ꯑꯗꯨꯗ ꯇꯝꯉꯥꯟꯕꯗꯣ ꯉꯁꯤꯗꯤ ꯋꯦꯇꯤꯡ ꯑꯃꯨꯛ ꯆꯥꯔꯤ꯫ ꯍꯟꯖꯤꯟ ꯍꯟꯖꯤꯟ ꯐꯣꯟ ꯑꯗꯨ ꯔꯤꯁꯤꯚ ꯇꯧꯕ ꯌꯥꯗꯕꯅ ꯎꯅ ꯎꯅ ꯐꯣꯟ ꯑꯗꯨꯁꯨ ꯑꯁꯨꯃꯛ ꯄꯥꯏꯗ꯭ꯔꯦ꯫ ꯑꯁ, ꯀꯩꯅꯣ ꯉꯁꯤ ꯑꯩꯉꯣꯟꯗ ꯇꯧꯔꯤ ꯃꯌꯥꯝꯁꯦ? ꯍꯦ ꯅꯨꯄꯤ ꯃꯌꯥꯝ, ꯅꯣꯏ ꯀꯩꯗꯧꯅꯨꯡꯗ ꯅꯨꯄꯥ ꯑꯅꯤ ꯀꯣꯏꯒꯦ ꯍꯥꯏꯅ ꯈꯟꯒꯅꯨꯀꯣ꯫ ꯅꯨꯄꯥꯅꯒ ꯌꯥꯝꯅ ꯅꯨꯡꯁꯤꯔꯛꯂꯕꯗꯤ ꯃꯥꯇꯕꯨ ꯑꯁꯨꯛ ꯅꯨꯡꯁꯤꯕꯤꯌꯨꯀꯣ꯫ ꯇꯝꯉꯥꯟꯕꯗꯨ ꯅꯨꯔꯩ ꯑꯗꯨꯅ ꯈꯨꯠꯇ ꯐꯣꯟ ꯂꯩꯅ ꯂꯩꯅ ꯔꯤꯁꯤꯚ ꯇꯧꯔꯛꯇꯕꯗ ꯇꯧꯐꯝ ꯑꯃ ꯈꯪꯗ꯭ꯔꯦ꯫ ꯃꯤꯔꯝ ꯑꯗꯨꯗꯒ ꯂꯩꯕ ꯑꯣꯏꯔꯦ, ꯃꯊ꯭ꯋꯥꯏ ꯌꯥꯝ ꯅꯨꯡꯉꯥꯏꯖꯗꯦ꯫ ꯑꯗꯨꯅ ꯋꯥꯍꯩ ꯈꯔ ꯏꯗꯨꯅ ꯃꯦꯁꯦꯖ ꯊꯥꯔꯝꯃꯤ꯫ ꯊꯕꯛ ꯍꯜꯂꯛꯄꯗꯒꯤ ꯀꯩꯁꯨ ꯍꯦꯛ ꯍꯥꯏꯗꯦ, ꯑꯗꯨꯒ ꯍꯧꯖꯤꯛꯅ ꯀꯅꯥꯒ ꯋꯥꯔꯤ ꯁꯥꯟꯅꯔꯤꯕꯅꯣ? ꯇꯨꯝꯃꯕ꯭ꯔꯣ ꯅꯪꯕꯣ? ꯀꯩꯅꯣ ꯅꯪꯅ ꯈꯜꯂꯤꯁꯤꯕꯨ ꯅꯨꯔꯩ? ꯊꯥꯔꯛꯂꯤꯕ ꯃꯦꯁꯦꯖ ꯑꯗꯨ ꯎꯔꯝꯃꯤ, ꯑꯗꯨꯕꯨ ꯄꯥꯝꯕꯩ ꯂꯩꯇꯦ ꯃꯦꯁꯦꯖ ꯑꯗꯨꯕꯨ ꯍꯟꯅꯕ, ꯑꯗꯨꯅ ꯇꯨꯃꯤꯟꯅ ꯁꯨꯃꯛ ꯂꯩꯔꯝꯃꯤ꯫ ꯇꯝꯉꯥꯟꯕꯗꯨꯅ ꯊꯋꯥꯏ ꯅꯨꯡꯉꯥꯏꯇꯕꯗꯨꯕꯨ ꯎꯔꯒ ꯆꯤꯡꯈꯩ ꯑꯗꯨꯅ ꯇꯞꯅ, "ꯅꯨꯄꯤ ꯍꯥꯏꯁꯤꯗꯤ ꯃꯅꯥꯛꯇ ꯂꯩꯔꯒ ꯁꯦꯟꯅꯕ ꯀꯜꯂꯤꯈꯩ ꯐꯩ ꯍꯥꯏꯗꯨꯅꯤ ꯏꯇꯥꯎ꯫ ꯅꯪ ꯀꯩꯁꯨ ꯍꯦꯟꯅ ꯈꯜꯂꯨꯅꯨꯗ꯫ ꯃꯤ ꯏꯃꯨꯡ ꯃꯅꯨꯡꯒꯤ ꯄ꯭ꯔꯣꯕ꯭ꯂꯦꯝ ꯑꯃ ꯊꯣꯛꯄꯒꯤ ꯑꯣꯏꯔꯝꯕꯁꯨ ꯌꯥꯏ꯫ ꯅꯍꯥꯟꯈꯩꯗꯤ ꯅꯪꯅ ꯑꯗꯨꯝ ꯀꯣꯜ ꯄꯥꯏꯅꯔꯤꯕꯗꯨꯅꯤ꯫ ꯄꯪꯐꯠ ꯐꯠꯇꯅꯁꯨ ꯍꯥꯟꯅ ꯎꯔꯣꯏꯁꯤꯗ꯫" "ꯑꯗꯨ ꯑꯣꯏꯔꯁꯨ ꯏꯇꯥꯎ, ꯃꯥꯅ ꯁꯨꯝꯅ ꯇꯧꯕꯁꯦ ꯑꯩ ꯈꯔ ꯅꯨꯡꯉꯥꯏꯇꯦ꯫ ꯑꯩ ꯃꯥꯕꯨ ꯌꯥꯝ ꯅꯨꯡꯁꯤ꯫ ꯀꯩꯒꯨꯝꯕ ꯀꯥꯟꯗ ꯃꯥꯅ ꯑꯩ ꯃꯤꯔꯥꯏꯔꯝꯗꯨꯅ ꯑꯩ ꯊꯥꯗꯣꯛꯂꯝꯂꯒ ꯆꯠꯈꯤꯗ꯭ꯔꯥ ꯍꯥꯏꯗꯅ ꯑꯩ ꯈꯟꯗꯕ ꯅꯠꯇꯦ ꯏꯇꯥꯎ꯫" "ꯍꯥꯟꯅ ꯑꯗꯨꯃꯥꯏꯅ ꯈꯟꯕ ꯍꯧꯅꯗꯦ꯫ ꯅꯨꯄꯥ ꯃꯥꯟꯗꯕ ꯇꯧ꯫ ꯅꯪꯅ ꯂꯚꯇ ꯉꯥꯎꯔꯒ ꯂꯩꯔꯗꯤ ꯅꯪꯒꯤ ꯃꯍꯩꯗ ꯁꯣꯏꯔꯛꯀꯅꯤ꯫ ꯀꯩꯒꯤꯅꯣ ꯅꯪꯅ ꯅꯪꯍꯧꯔꯣꯏ ꯃꯇꯥꯒꯨꯝ ꯅꯨꯄꯤ ꯃꯁꯛꯁꯦ ꯀꯣꯏꯁꯤꯕꯣ? ꯍꯌꯦꯡ ꯀꯣꯟꯅ ꯃꯅꯤꯄꯨꯔꯗ ꯂꯩꯔ ꯃꯇꯝꯗ ꯇꯞꯅ ꯁꯨꯝ ꯇꯧꯕꯁꯨ ꯌꯥꯕꯁꯦ꯫" "ꯀꯗꯥꯏꯗꯤ ꯃꯥꯗꯤ ꯅꯍꯥꯟꯈꯩ ꯊꯦꯡꯅꯕ ꯐꯪꯗ꯭ꯔꯒ ꯑꯩꯅ ꯇꯥꯡꯅ ꯐꯪꯕꯅꯦ ꯍꯥꯏꯗꯅ ꯁꯠ ꯇꯧꯕꯅꯦ꯫ ꯌꯥꯔꯦꯁꯦ, ꯂꯥꯏꯔꯤꯛꯇꯨꯝ ꯄꯥꯁꯦ꯫ ꯍꯌꯦꯡꯗꯤ ꯅꯨꯄꯤ ꯑꯃ ꯊꯤꯛ ꯇꯧꯒꯦ ꯌꯦꯡꯉꯨ꯫" ꯆꯤꯡꯈꯩ ꯑꯗꯨ ꯅꯣꯛꯏ꯫ ꯇꯝꯉꯥꯟꯕꯗꯨꯒꯤ ꯋꯥꯗꯨꯕꯨ ꯇꯥꯔꯒ ꯃꯣꯜꯂꯤ ꯃꯣꯜꯂꯤ ꯃꯑꯣꯡ ꯃꯥꯟꯗꯅ ꯏꯔꯥꯡꯒ ꯌꯥꯝꯅ ꯇꯧꯕ ꯍꯩꯔꯝꯃꯤ ꯑꯩꯒꯤ ꯏꯇꯥꯎꯁꯦ ꯍꯥꯏꯅ꯫ ꯃꯦꯂꯩ ꯁꯅꯥꯅ ꯄꯨꯋꯥꯡꯕ ꯃꯥꯕꯨ ꯁꯨꯈꯟ ꯈꯟꯗꯕ꯭ꯔꯥ ꯍꯥꯏꯕꯗꯤ ꯌꯥꯔꯣꯏ, ꯑꯃꯨꯛ ꯑꯃꯨꯛ ꯈꯜꯂꯤ꯫ ꯃꯥꯕꯨ ꯇꯁꯦꯡꯅ ꯅꯨꯡꯁꯤꯕꯤꯕ ꯃꯤꯁꯛ ꯑꯗꯨ ꯄꯨꯋꯥꯡꯕꯁꯤꯅ ꯑꯣꯏꯒꯅꯤ ꯍꯥꯏꯅ꯫ ꯑꯗꯨꯕꯨ ꯂꯩꯀꯥꯏ ꯈꯨꯜ ꯑꯗꯨꯗ ꯑꯃꯨꯛ ꯃꯍꯥꯛꯅ ꯆꯪꯕꯁꯤꯅ ꯇꯁꯦꯡꯅ ꯃꯥ ꯀꯤꯔꯝꯃꯤ꯫ ꯑꯃꯔꯣꯝꯗ ꯑꯃꯨꯛ ꯋꯥꯈꯜ ꯑꯁꯤꯅ ꯁꯥꯒꯠꯆꯕ ꯃꯪꯂꯥꯟ ꯑꯃ ꯑꯣꯏꯒꯗ꯭ꯔꯥ ꯍꯥꯏꯅ ꯃꯤꯄꯥꯏꯗꯨꯅ ꯅꯨꯡꯁꯤꯕꯒꯤ ꯏꯪꯒꯤꯠ ꯑꯃ ꯅꯨꯄꯥ ꯃꯉꯣꯟꯗ ꯎꯠꯇꯕꯅꯤ, ꯇꯁꯦꯡꯅ ꯍꯥꯏꯔꯕꯗ꯫ ꯃꯦꯂꯩꯁꯅꯥ ꯐꯃꯨꯡ ꯑꯗꯨꯗ ꯍꯤꯞꯄꯤ, ꯑꯗꯨꯕꯨ ꯇꯨꯝꯊꯕꯃꯛꯇꯤ ꯅꯠꯇ꯭ꯔꯤ꯫ ꯋꯥꯈꯜ ꯑꯗꯨ ꯌꯥꯝꯅ ꯈꯟꯗꯨꯅ ꯂꯩꯕꯅꯤ꯫ ꯑꯩꯕꯨ ꯇꯁꯦꯡꯅ ꯃꯥꯅ ꯅꯨꯡꯁꯤꯔꯤꯕ꯭ꯔꯥ? ꯑꯩꯒꯤ ꯀꯔꯝꯕ ꯃꯑꯣꯡ ꯃꯇꯧꯅ ꯃꯥꯒꯤ ꯊꯃꯣꯏꯅ ꯑꯩꯕꯨ ꯈꯣꯏꯗꯥꯖꯔꯤꯕ? ꯃꯥꯕꯨ ꯑꯩꯒꯤ ꯍꯧꯈꯤꯕ ꯋꯥꯔꯤ ꯀꯌꯥꯁꯦ ꯈꯪꯂꯕ꯭ꯔꯥ? ꯈꯪꯅ ꯈꯪꯅ ꯑꯩꯕꯨ ꯅꯨꯡꯁꯤꯔꯤꯕ꯭ꯔꯥ? ꯈꯪꯂꯝꯗꯕ ꯑꯃ ꯑꯣꯏꯔꯒꯅ ꯈꯪꯂꯛꯄ ꯃꯤꯀꯨꯞꯇ ꯑꯩꯕꯨ ꯑꯃꯨꯛ ꯃꯤꯔꯥꯏꯗꯨꯅ ꯆꯠꯇꯧꯔꯤꯕ꯭ꯔꯥ? ꯄꯨꯋꯥꯡꯕ, ꯑꯩ ꯅꯪꯒꯤ ꯊꯃꯣꯏꯒꯤ ꯃꯔꯣꯜ ꯇꯥꯕ ꯄꯥꯝꯃꯤ꯫ ꯍꯧꯖꯤꯛꯇꯤ ꯅꯪ ꯅꯨꯄꯥ ꯊꯣꯛꯂꯣꯕ꯫ ꯑꯁꯤ ꯍꯥꯏꯅ ꯃꯣꯃꯣꯟ ꯇꯧꯖ ꯋꯥꯈꯜ ꯀꯌꯥ ꯑꯃ ꯈꯟꯗꯨꯅ ꯑꯍꯤꯡ ꯑꯗꯨꯃ ꯇꯨꯝꯊꯅꯕ ꯍꯣꯠꯅꯈꯤꯔꯝꯃꯤ ꯃꯦꯂꯩꯁꯅꯥꯗꯨ ꯉꯁꯤꯗꯤ ꯅꯣꯛꯐꯦꯠ ꯇꯧꯗꯨꯅ꯫